ꯃꯅꯤꯄꯨꯔꯒꯤ ꯌꯨꯅꯤꯇꯤ ꯑꯦꯟ ꯏꯟꯇꯤꯒ꯭ꯔꯤꯇꯤꯒꯤꯗꯃꯛꯇꯅꯤ꯫ ꯃꯅꯤꯄꯨꯔꯗ ꯁꯥꯟꯇꯤ ꯍꯜꯂꯛꯄ, ꯄꯤꯁ ꯍꯜꯂꯛꯄ, ꯃꯅꯤꯄꯨꯔꯗ ꯂꯩꯔꯤꯕ ꯂꯥꯏꯕꯛ ꯊꯤꯔꯕ ꯔꯤꯂꯤꯐ ꯀꯦꯝꯞꯇ ꯂꯩꯔꯤꯕ ꯏꯆꯤꯜ ꯏꯅꯥꯎꯁꯤꯡꯒꯤ ꯔꯤꯁꯦꯇꯜ ꯇꯧꯕꯒꯤ ꯚꯣꯠꯅꯤ꯫ ꯑꯗꯨꯒ ꯂꯣꯏꯅꯅ ꯃꯅꯤꯄꯨꯔꯒꯤ ꯂꯩꯔꯤꯕ ꯅꯍꯥꯔꯣꯜꯁꯤꯡ, ꯌꯨꯠꯁꯤꯡ, ꯃꯥꯏꯅꯣꯔꯤꯇꯤꯁꯤꯡ, ꯃꯌꯥꯝ, ꯃꯅꯤꯄꯨꯔ ꯄ꯭ꯔꯖꯥ ꯄꯨꯝꯅꯃꯛꯀꯤꯗꯃꯛꯇ ꯑꯩꯈꯣꯏꯒꯤ ꯑꯐꯕ ꯗꯦꯕꯂꯞꯃꯦꯟ ꯄꯨꯔꯛꯅꯕꯒꯤꯗꯃꯛꯇ ꯚꯣꯠ ꯑꯃꯅꯤ ꯍꯥꯏꯅ ꯃꯌꯥꯝꯗ ꯑꯩ ꯊꯝꯖꯒꯦ꯫ ꯇꯥꯃꯣ, ꯍꯧꯖꯤꯛ ꯑꯩꯈꯣꯏ ꯃꯃꯥꯡꯗ ꯁꯨꯡꯊꯦꯡ ꯊꯦꯡꯅꯔꯛꯇꯕ ꯉꯁꯤꯗꯤ ꯃꯤꯗꯤꯌꯥ ꯄꯥꯔꯁꯟ ꯐꯥꯎꯗ ꯑꯩꯈꯣꯏ ꯁꯤꯗ ꯆꯪꯕ ꯌꯥꯔꯣꯏ, ꯑꯊꯤꯡꯕ ꯃꯌꯥꯝ ꯄꯤꯔꯦ꯫ ꯇꯥꯃꯣ, ꯁꯤ ꯀꯃꯥꯏꯅ ꯇꯧꯕꯅꯣ? ꯁꯤ ꯃꯇꯥꯡꯁꯤꯗ ꯍꯥꯏꯕꯤꯌꯨ꯫ ꯃꯣꯏꯒꯤ ꯒꯥꯏꯗꯂꯥꯏꯟꯁꯇꯨ ꯑꯩ ROꯗ ꯋꯥꯔꯤ ꯁꯥꯟꯅꯒꯦ꯫ ꯃꯣꯏꯒꯤ ꯒꯥꯏꯗꯂꯥꯏꯟꯁꯇ ꯀꯔꯤꯗ ꯀꯔꯤ ꯀꯔꯤ ꯂꯩꯕꯒꯦ, ꯁ꯭ꯄꯦꯁꯦꯜ ꯏꯟꯁꯇ꯭ꯔꯛꯁꯟ ꯂꯩꯕ꯭ꯔꯥꯅ꯫ ꯑꯗꯣ ꯃꯣꯏꯁꯦ ꯍꯥꯏꯄꯔ ꯁꯦꯟꯁꯤꯇꯤꯞ ꯍꯥꯏꯕ ꯑꯩꯈꯣꯏꯒꯤ ꯄꯣꯂꯤꯡ ꯁ꯭ꯇꯦꯁꯟ ꯈꯔꯗꯤ ꯂꯩꯕꯅꯦ꯫ ꯑꯗꯨꯒꯤ ꯀꯔꯤꯒꯨꯝꯕ ꯑꯊꯤꯡꯕ ꯂꯩꯕ꯭ꯔꯥ ꯈꯣꯠꯄ꯭ꯔꯥ ꯍꯥꯏꯗꯣ ꯑꯩ ꯍꯪꯒꯦ꯫ ꯑꯗꯨꯒ ꯑꯦꯠ the ꯁꯦꯝ ꯇꯥꯏꯝ ꯃꯤꯗꯤꯌꯥꯒꯤ ꯏꯆꯤꯜ ꯏꯅꯥꯎꯁꯤꯡꯗ ꯑꯄꯟꯕ ꯈꯤꯇꯪ ꯀꯩꯅꯣ ꯇꯧꯕ ꯁꯤ ꯂꯥꯏꯕꯛ ꯊꯤꯕꯅꯤ꯫ ꯑꯩ ꯐꯖꯅ ꯀ꯭ꯂꯦꯔꯤꯐꯥꯏ ꯇꯧꯅꯕ ꯑꯩ ꯇꯧꯖꯒꯦ꯫ ꯇꯁꯦꯡꯕꯗꯤ ꯀꯦꯟꯗꯤꯗꯦꯠꯅ ꯚꯣꯠꯁꯦ ꯀꯥꯁ ꯇꯧꯕ ꯃꯇꯝꯗ ꯑꯩꯈꯣꯏꯒꯤ ꯃꯤꯗꯤꯌꯥꯁꯤꯡꯅ ꯐꯤꯂꯝ ꯇꯧꯕꯒꯤ ꯑꯗꯨꯒꯤ ꯇꯥꯟꯖꯥꯗꯣ ꯑꯗꯨ ꯐꯪꯒꯗꯧꯅꯤ ꯍꯥꯏꯕꯁꯤ ꯃꯌꯥꯝꯗ ꯑꯩ ꯊꯝꯖꯕꯅꯤ꯫ ꯑꯗꯨꯕꯨ ꯁ꯭ꯄꯦꯁꯦꯜ ꯈꯔ ꯃꯐꯝ ꯑꯇꯩꯗ ꯈꯔ ꯀꯩꯅꯣ ꯊꯣꯛꯄꯗꯨꯅ, ꯊꯣꯛꯄꯒꯤ ꯄꯥꯎ ꯇꯥꯕꯅ ꯃꯔꯝ ꯑꯣꯏꯔꯒ ꯃꯣꯏꯁꯨ ꯈꯔ ꯍꯦꯟꯅ ꯆꯦꯛꯁꯤꯟꯕ ꯑꯣꯏꯔꯝꯕ ꯌꯥꯏ꯫ ꯑꯩ ꯀ꯭ꯂꯦꯔꯤꯐꯤꯀꯦꯁꯟ ꯑꯃ ꯂꯧꯖꯒꯦ꯫ ꯇꯥꯃꯣ, ꯏꯂꯦꯛꯁꯟ ꯔꯤꯖꯜꯠꯁꯤ ꯀꯔꯤ ꯑꯦꯛꯁꯄꯦꯛꯇꯦꯁꯟ ꯂꯩ ꯃꯤꯌꯥꯝꯒꯤ? ꯈꯔ ꯊꯝꯕꯤꯌꯨ꯫ ꯑꯩꯈꯣꯏꯒꯤꯗꯤ ꯑꯩꯈꯣꯏ ꯚꯥꯔꯇꯤꯌ ꯖꯅꯇꯥ ꯄꯥꯔꯇꯤꯅ ꯃꯅꯤꯄꯨꯔ ꯀꯟꯅꯕꯒꯤ ꯊꯕꯛ ꯊꯧꯔꯝ ꯇꯧꯔꯤꯕ ꯃꯌꯥꯝꯁꯤꯗ ꯕꯦꯁ ꯇꯧꯔꯒ ꯑꯩꯈꯣꯏ ꯑꯗꯨꯃꯥꯏꯅ ꯐꯥꯏꯠ ꯇꯧꯖꯕ ꯏꯂꯦꯛꯁꯟꯅꯤ꯫ ꯑꯗꯨꯅ ꯄ꯭ꯔꯖꯥ ꯃꯤꯌꯥꯝꯅ ꯐꯖꯅ ꯈꯪꯕꯤꯔꯕꯅꯤꯅ ꯑꯩꯈꯣꯏ ꯃꯅꯤꯄꯨꯔ ꯀꯟꯅꯕꯒꯤ ILP ꯄꯨꯔꯛꯄ, ꯑꯗꯒꯤ ꯐꯦꯟꯁꯤꯡ ꯇꯧꯍꯟꯕ, FMR remove ꯇꯧꯕꯅꯆꯤꯡꯕ, ꯑꯗꯩ NRC ꯇꯧꯅꯕꯒꯤ ꯑꯩꯈꯣꯏꯅ ꯑꯀꯟꯕ ꯊꯕꯛ ꯂꯧꯈꯠꯄꯅꯆꯤꯡꯕꯁꯤ ꯃꯌꯥꯝꯁꯤ ꯇꯧꯖꯔꯕꯅꯤꯅ, ꯑꯩ ꯁꯣꯏꯗꯅ ꯃꯅꯤꯄꯨꯔꯒꯤ ꯄ꯭ꯔꯖꯥ ꯃꯤꯌꯥꯝꯅ ꯑꯩꯈꯣꯏꯒꯤ ꯚꯥꯔꯇꯤꯌ ꯖꯅꯇꯥ ꯄꯥꯔꯇꯤꯅ ꯑꯁꯤꯒꯨꯝꯕ ꯄꯨꯊꯣꯛꯄꯤꯔꯤꯕ, ꯑꯩ ꯏꯁꯥꯃꯛ ꯀꯦꯟꯗꯤꯗꯦꯠ ꯑꯣꯏꯖꯔꯤꯕ ꯑꯩꯉꯣꯟꯗ ꯊꯥꯖꯕ ꯊꯝꯕꯤꯔꯒ ꯂꯥꯛꯀꯗꯧꯔꯤꯕ ꯑꯩꯈꯣꯏꯒꯤ ꯄꯥꯔꯂꯤꯌꯥꯃꯦꯟꯠ ꯁꯦꯁꯟꯁꯤꯗ ꯑꯊꯨꯕ ꯃꯇꯝꯗ ꯄꯨꯔꯛꯅꯕ, ꯑꯗꯒꯤ ꯔꯤꯂꯤꯐ ꯀꯦꯝꯞꯇ ꯂꯩꯔꯤꯕ ꯏꯆꯤꯜ ꯏꯅꯥꯎꯁꯤꯡ, ꯑꯍꯜ ꯂꯃꯟ, ꯏꯃꯥ ꯏꯕꯦꯜꯁꯤꯡꯁꯤ ꯃꯣꯏꯕꯨ ꯑꯊꯨꯕ ꯃꯇꯝꯗ ꯔꯤꯁꯦꯇꯜ ꯇꯧꯅꯕꯒꯤ ꯑꯗꯨꯒꯨꯝꯕ ꯑꯀꯟꯕ ꯊꯕꯛ ꯂꯧꯈꯠꯆꯒꯅꯤ ꯍꯥꯏꯕ ꯃꯗꯨ ꯑꯩ ꯅꯤꯡꯉꯒ ꯂꯩꯖꯩ ꯍꯥꯏꯕ꯫ ꯑꯗꯨꯒ ꯔꯤꯖꯜꯇꯤ ꯁꯣꯏꯗꯅ ꯑꯩꯈꯣꯏ ꯍꯧꯖꯤꯛ ꯐꯥꯎꯗꯤ ꯃꯅꯤꯄꯨꯔꯒꯤ ꯏꯂꯦꯛꯇꯣꯔꯦꯜ ꯍꯤꯁꯇ꯭ꯔꯤꯗ party in power in the state ꯅ ꯑꯗꯨꯝ ꯀꯩꯅꯣꯁꯤ ꯁꯛꯁꯦꯁ ꯑꯣꯏꯗꯨꯅ ꯂꯥꯛꯄꯅꯤ, except on one occasion, subject to correction. ꯑꯗꯨꯅ ꯍꯟꯗꯛꯁꯨ ꯑꯗꯨꯝ ꯑꯩꯈꯣꯏ ꯚꯥꯔꯇꯤꯌ ꯖꯅꯇꯥ ꯄꯥꯔꯇꯤꯒꯤ ꯀꯥꯔꯌꯀꯔꯇꯥ, ꯑꯣꯅꯔꯦꯕꯜ MLAs, honourable CMꯅ ꯍꯣꯠꯅꯕꯤꯗꯨꯅ ꯍꯟꯗꯛ ꯄ꯭ꯔꯖꯥ ꯃꯤꯌꯥꯝ, ꯃꯦꯟꯂꯤ ꯄ꯭ꯔꯖꯥ ꯃꯤꯌꯥꯝꯅ ꯁꯄꯣꯔꯠ ꯇꯧꯕꯤꯔꯒ ꯁꯣꯏꯗꯅ ꯃꯥꯏ ꯄꯥꯛꯄ ꯏꯁꯣꯔꯗ ꯑꯣꯏꯅꯕꯒꯤꯗꯃꯛꯇ ꯑꯩꯈꯣꯏ ꯏꯁꯣꯔꯕꯨ ꯈꯨꯔꯨꯝꯖꯔꯤ ꯍꯥꯏꯅ ꯑꯩ ꯊꯝꯖꯒꯦ꯫